ꯕꯦꯝꯃ, ꯕꯦꯝꯃꯧ, ꯊꯥꯗꯣꯏ, ꯏꯃꯥ ꯍꯜꯂꯛꯏꯅꯦ, ꯊꯣꯡꯁꯤ ꯌꯥꯡꯉꯣ. ꯊꯥꯗꯣꯏ. ꯏꯃꯥ, ꯍꯜꯂꯛꯑꯕꯣ? ꯑꯩꯗꯤ ꯇꯥꯍꯧꯗ꯭ꯔꯤ. ꯈꯪꯗ꯭ꯔꯗꯤ ꯏꯕꯦꯝꯃ ꯇꯧꯔꯤꯁꯦ. ꯃꯇꯝꯁꯤꯁꯨ ꯐꯅꯌꯥꯝꯗꯤ ꯊꯦꯡꯉꯝꯃꯅꯤ. ꯏꯃꯥꯁꯨꯅꯦ. ꯂꯥꯟ ꯁꯪꯐꯝꯗ ꯎꯏꯔꯤꯉꯩ ꯃꯇꯝꯁꯨ ꯍꯧꯈꯤꯕ ꯈꯪꯍꯧꯗꯦ. ꯃꯔꯛꯁꯤꯗꯅꯦ ꯀꯅꯥꯒꯨꯝꯕ ꯈꯔꯗꯤ ꯇꯥꯟꯖꯥ ꯌꯦꯡꯂꯒ ꯂꯣꯟꯅ ꯃꯌꯨꯝꯗ ꯆꯪꯈꯤꯕꯅ ꯀꯣꯛꯊꯣꯡ ꯑꯃ. ꯏꯃꯥꯈꯣꯏꯗꯤꯅꯦ ꯑꯄꯪꯕ ꯍꯥꯏꯗꯨ ꯇꯥꯔꯦ ꯇꯧꯔꯤꯁꯦ. ꯏꯃꯥ, ꯀꯔꯤꯒꯤ ꯑꯄꯪꯕ ꯇꯥꯗꯣꯏꯅꯣ? ꯏꯃꯥꯈꯣꯏꯅ ꯅꯨꯡꯇꯤ ꯅꯨꯃꯤꯠ ꯈꯨꯗꯤꯡꯒꯤ ꯂꯝꯕꯤ ꯁꯣꯔꯣꯛꯇ ꯊꯣꯛꯇꯨꯅ ꯑꯆꯠ ꯑꯋꯣꯡꯁꯤꯡ ꯆꯦꯛ ꯇꯧꯔꯤꯕꯁꯤꯡꯁꯦ, ꯃꯁꯤ ꯄꯨꯝꯅꯃꯛꯁꯦ ꯂꯝꯗꯝ ꯑꯁꯤꯒꯤ ꯑꯆꯧꯕ ꯊꯧꯗꯥꯡꯅꯤ. ꯍꯣꯏ ꯍꯣꯏ ꯐꯔꯦꯁꯦ. ꯊꯦꯡꯂꯕꯅꯤꯅꯅꯦ ꯅꯪꯁꯨ ꯇꯨꯝꯖꯔꯨꯔꯣ. ꯍꯣꯏ ꯏꯃꯥ. ꯇꯥꯃꯣ, ꯆꯥ. ꯇꯥꯃꯣ, ꯉꯁꯤꯗꯤ ꯊꯕꯛ ꯆꯠꯂꯣꯏꯗ꯭ꯔꯣ? ꯆꯠꯂꯔꯣꯏ. ꯃꯇꯝ ꯈꯔꯗꯤ ꯂꯦꯞꯄ ꯇꯥꯔꯦ. ꯀꯩꯗꯧꯔꯒꯦ ꯍꯥꯏꯁꯤꯕꯣ? ꯑꯩꯈꯣꯏꯅ ꯊꯕꯛ ꯁꯨꯔꯤꯕ ꯃꯐꯝꯗꯨꯒꯤ ꯃꯅꯥꯛꯇ ꯉꯔꯥꯡ ꯅꯨꯡꯗꯥꯡ ꯅꯣꯡꯃꯩ ꯀꯥꯞꯅꯩ ꯍꯥꯏ. ꯑꯗꯨꯅ ꯃꯇꯝ ꯈꯔꯗꯤ ꯂꯦꯞꯄ ꯇꯥꯔꯤ. ꯑꯁ, ꯈꯪꯗ꯭ꯔꯦꯗ ꯇꯧꯔꯤꯁꯦ. ꯂꯥꯏꯔꯕ ꯑꯩꯈꯣꯏꯗꯤꯅꯦ ꯁꯤꯔꯣ ꯍꯥꯏꯕꯒ ꯆꯞ ꯃꯥꯟꯅꯩ. ꯍꯧꯖꯤꯛ ꯇꯧꯔꯤꯕ ꯏꯔꯥꯡꯁꯤꯗꯤ ꯂꯥꯏꯔꯕ ꯏꯅꯥꯛ ꯈꯨꯟꯕ ꯀꯌꯥꯒꯤ ꯌꯨꯝꯁꯨ ꯇꯥꯡꯒꯣꯏ ꯑꯣꯟꯈ꯭ꯔꯦ. ꯇꯨꯝꯗꯨꯅ ꯂꯩꯔꯤꯕ ꯏꯔꯩꯆꯥ ꯀꯌꯥ ꯑꯃꯗꯤ ꯃꯤꯀꯞ ꯊꯣꯛꯅꯔꯤ. ꯃꯁꯤꯒꯤ ꯍꯥꯏꯔꯨꯔꯒꯗꯤ ꯌꯥꯝ ꯅꯨꯡꯉꯥꯏ. ꯇꯥꯃꯣꯅꯗꯤ ꯑꯗꯨꯝꯅ ꯍꯥꯏꯔꯤꯕ, ꯑꯗꯨꯕꯨ ꯃꯈꯣꯏ ꯃꯐꯝ ꯑꯃꯗ ꯂꯩꯔꯤ. ꯂꯩꯉꯥꯛꯁꯤꯅ ꯃꯈꯣꯏ ꯃꯐꯝ ꯆꯥꯕ ꯑꯃ ꯌꯦꯡꯉꯤ. ꯌꯨꯝ ꯃꯩ ꯆꯥꯛꯄ ꯌꯥꯍꯧꯗꯕ ꯂꯥꯏꯔꯕ ꯀꯌꯥꯒꯤ ꯄꯨꯟꯁꯤꯗꯤ ꯀꯔꯤ ꯑꯣꯏꯔꯝꯒꯅꯤ? ꯊꯥꯗꯣꯏ, ꯂꯥꯏꯕꯛꯇ ꯇꯝꯂꯝꯕ ꯍꯥꯏꯗꯨꯅꯤ. ꯃꯄꯨ ꯃꯥꯒꯤ ꯈꯨꯗꯣꯜꯅꯤ. ꯀꯅꯥꯗꯕꯨ ꯇꯥꯏꯅꯔꯨꯒꯅꯤ? ꯑꯁ, ꯁꯤꯒꯤ ꯋꯥꯁꯤ ꯇꯣꯛꯁꯤꯗ. ꯑꯗꯣ ꯑꯩ ꯏꯃꯥꯟꯅꯕ ꯑꯝꯇ ꯎꯅꯔꯨꯒꯦ. ꯁꯨꯃꯥꯏꯅ ꯁꯨꯝ ꯂꯩꯕꯗꯤ ꯌꯥꯗꯕꯅꯤꯅ ꯊꯕꯛ ꯁꯨꯐꯝ ꯍꯪꯂꯨꯒꯦ. ꯍꯣꯏ ꯇꯥꯃꯣ. ꯑꯗꯣ ꯆꯥꯛ ꯂꯣꯏꯔꯕꯅꯤ. ꯆꯥꯛ ꯆꯥꯔꯒ ꯑꯣꯏꯅ ꯆꯠꯄꯤꯔꯣ. ꯀꯨꯏꯔꯣꯏꯗ. ꯍꯜꯂꯛꯑꯒ ꯆꯥꯔꯒꯦ. ꯑꯩ ꯆꯠꯂꯦꯀꯣ. ꯕꯣꯟ, ꯑꯩꯈꯣꯏ ꯑꯅꯤꯁꯦ ꯀꯔꯤꯅꯣ ꯑꯃꯗꯤ ꯇꯧꯕ ꯌꯥꯕꯅꯤ. ꯀꯩꯕꯨ ꯇꯧꯗꯣꯏꯅꯣ? ꯁꯨꯐꯝ ꯅꯣꯝꯐꯝꯁꯨ ꯑꯝꯇ ꯂꯩꯇꯦ. ꯁꯨꯐꯝ ꯅꯣꯝꯐꯝꯒꯤ ꯋꯥꯕꯨ ꯂꯩꯅꯤ ꯀꯩꯅꯣ. ꯊꯤꯗꯦ. ꯑꯩꯈꯣꯏ ꯏꯕꯥꯅꯤꯒꯤꯗꯤ ꯏꯆꯦ ꯂꯩꯁꯤꯗꯤ. ꯏꯆꯦꯁꯦ ꯑꯩꯈꯣꯏꯅꯤꯒꯤ ꯈꯟꯕꯗ ꯋꯥꯖꯔꯕꯅꯤꯀꯣ. ꯋꯥꯕꯒꯤ ꯋꯥꯗꯤ ꯍꯥꯏꯅꯤꯡꯉꯥꯏ ꯂꯩꯇꯦ. ꯑꯩꯈꯣꯏ ꯑꯅꯤꯒꯤ ꯈꯟꯕꯗꯅꯦ ꯏꯆꯦꯁꯦ ꯃꯌꯨꯝ ꯄꯥꯜꯂꯨ ꯌꯥꯗꯦ. ꯑꯩꯈꯣই ꯑꯅꯤꯅ ꯃꯇꯤꯛ ꯆꯥꯕꯁꯤꯅꯦ ꯏꯆꯦꯅ ꯉꯥꯏꯔꯤꯁꯦ. ꯄꯥꯔꯤ, ꯅꯪ ꯂꯥꯛꯏꯔꯣ? ꯂꯥꯛꯑꯣ, ꯀꯥꯈꯠꯂꯛꯑꯣ. ꯃꯥꯡꯒꯣꯟꯁꯤꯗ ꯐꯝꯁꯤꯜꯂꯛꯑꯣ. ꯅꯆꯤꯟ ꯅꯅꯥꯎꯕꯨ ꯀꯔꯤ ꯋꯥꯔꯤ ꯁꯥꯟꯅꯔꯝꯃꯤꯅꯣ? ꯀꯩꯒꯤ ꯑꯣꯏꯅꯤ? ꯊꯕꯛꯀꯤꯅꯤꯗꯅ. ꯑꯩꯁꯨ ꯅꯣꯏ ꯑꯅꯤꯗ ꯊꯕꯛꯀꯤ ꯋꯥꯔꯤ ꯁꯥꯟꯅꯒꯦꯅ ꯂꯥꯛꯏꯅꯦ. ꯊꯕꯛ ꯁꯨꯐꯝ ꯈꯔ ꯊꯤꯔꯛꯑꯣ. ꯑꯩ ꯇꯧꯐꯝ ꯈꯪꯗ꯭ꯔꯦꯕ. ꯑꯩꯈꯣꯏꯁꯨ ꯀꯗꯥꯏꯗ ꯊꯕꯛ ꯂꯩꯒꯦꯅ ꯊꯤꯔꯝꯕꯅꯤ. ꯑꯗꯣ ꯍꯧꯖꯤꯛꯇꯤ ꯊꯕꯛ ꯁꯨꯐꯝꯁꯦ ꯐꯪꯗꯧ ꯃꯥꯟꯗ꯭ꯔꯦꯗ. ꯑꯗꯨꯗꯅꯤꯅꯦ ꯑꯩꯅ ꯃꯊꯥ ꯁꯥꯔꯤꯁꯤ. ꯑꯩꯗꯤ ꯅꯨꯄꯤꯁꯨ ꯉꯟꯅ ꯊꯤꯖꯤꯜꯂꯨꯔꯦ. ꯏꯆꯥ ꯅꯨꯄꯤ ꯑꯃꯁꯨ ꯂꯩꯔꯦ. ꯑꯃꯔꯣꯝꯗ ꯅꯣꯏꯒꯤꯗꯤ ꯐꯔꯤ. ꯅꯣꯏ ꯆꯦꯅ ꯅꯣꯏꯒꯤ ꯋꯥꯠꯇꯅꯕ ꯍꯣꯠꯅꯔꯤ. ꯍꯣꯏ, ꯑꯗꯨꯕꯨꯗꯤ ꯑꯩꯈꯣꯏꯁꯨ ꯇꯨꯝꯕꯒ ꯆꯥꯕꯒ ꯇꯧ ꯂꯩ ꯌꯥꯗꯕꯅꯤꯅ ꯏꯆꯦ ꯃꯊꯟꯇ ꯍꯣꯠꯅꯕꯁꯤꯗ ꯑꯩꯈꯣꯏꯁꯨ ꯑꯐꯪ ꯑꯐꯪꯕ ꯊꯕꯛ ꯁꯨꯔꯦ ꯍꯥꯏꯗꯨꯅꯤ. ꯍꯣꯏ, ꯅꯈꯣꯏ ꯑꯅꯤꯒꯤ ꯋꯥꯈꯜꯂꯣꯟꯁꯨ ꯌꯥꯝ ꯐꯖꯩ. ꯏꯆꯦꯅ ꯇꯣꯂꯣꯞ ꯆꯥꯕꯤ ꯑꯣꯏꯔꯁꯨ ꯆꯤꯔꯥꯎ ꯊꯤꯗꯅ ꯅꯈꯣꯏ ꯑꯅꯤꯁꯨ ꯊꯕꯛ ꯑꯗꯨꯝ ꯁꯨꯏ. ꯄꯥꯔꯤ, ꯍꯧꯖꯤꯛ ꯇꯧꯔꯤꯕ ꯏꯔꯥꯡꯁꯤꯗ ꯏꯆꯦꯁꯦ ꯃꯊꯥ ꯌꯥꯝ ꯁꯥꯔꯕꯅꯤ. ꯇꯣꯂꯣꯞꯅ ꯃꯔꯣꯟ ꯑꯃ ꯆꯥꯡ ꯅꯥꯏꯗꯕꯅꯤ. ꯑꯃꯔꯣꯝꯗ ꯑꯩꯈꯣꯏ ꯑꯅꯤꯅ ꯑꯃꯨꯛ ꯌꯨꯝꯗ ꯂꯩꯁꯤꯜꯂꯦꯗꯣ. ꯈꯪꯗ꯭ꯔꯦꯗ. ꯈꯟꯐꯝ ꯑꯝꯇ ꯈꯪꯗ꯭ꯔꯦ. ꯑꯗꯨꯗꯤ ꯀꯩꯒꯤ ꯑꯣꯏꯅꯤ? ꯇꯧꯔꯤꯕ ꯏꯔꯥꯡꯁꯦ ꯅꯪꯅꯁꯨ ꯍꯦꯟꯅ ꯈꯪꯉꯤꯗꯨꯅꯤ. ꯏꯁꯨꯡ ꯏꯃꯥꯟꯅꯕ ꯀꯌꯥ ꯑꯃꯗꯤ ꯏꯃꯥ ꯂꯩꯕꯥꯛꯀꯤꯗꯃꯛꯇ ꯊꯋꯥꯏꯅ ꯄꯣꯊꯥ ꯄꯤꯈ꯭ꯔꯕꯅꯤ. ꯑꯗꯨꯒ ꯑꯩꯈꯣꯏꯅ ꯁꯤꯗ ꯍꯤꯡꯅꯕ ꯀꯟꯅ ꯂꯥꯟꯊꯦꯡꯅꯔꯤ. ꯑꯩꯈꯣꯏꯁꯨ ꯏꯃꯥ ꯂꯩꯕꯥꯛꯀꯤꯗꯃꯛꯇ ꯀꯔꯤꯒꯨꯝꯕ ꯈꯔꯗꯤ ꯇꯧꯕ ꯄꯥꯝꯃꯤ. ꯍꯥꯏꯒꯨꯝꯗꯅ ꯑꯩꯈꯣꯏꯁꯨꯅꯦ ꯌꯦꯛꯅꯕꯁꯤꯡꯒ ꯂꯥꯟꯊꯦꯡꯅꯕ ꯌꯥꯕꯅꯤ. ꯍꯣꯏ, ꯅꯣꯏꯅ ꯍꯥꯏꯔꯤꯗꯨ ꯌꯥꯝ ꯆꯨꯝꯃꯤ. ꯏꯔꯝꯗꯝꯒꯤꯅꯤ. ꯑꯩꯈꯣꯏ ꯃꯁꯦꯟ ꯂꯤꯡꯖꯦꯜ ꯃꯥꯟꯅꯗꯕꯗ ꯂꯝꯗꯝꯁꯦ ꯃꯤꯒꯤ ꯑꯣꯏꯈꯤꯗꯣꯏꯅꯤ. ꯁꯤꯒꯤ ꯋꯥꯁꯤ ꯇꯣꯛꯁꯤꯗ. ꯃꯇꯝꯅ ꯄꯨꯔꯛꯄ ꯑꯃ ꯂꯥꯛꯆꯔꯅꯤ. ꯑꯗꯨ ꯄꯥꯔꯤ, ꯆꯥꯛ ꯆꯥꯈ꯭ꯔꯁꯤ. ꯉꯁꯤꯗꯤ ꯑꯩꯈꯣꯏ ꯆꯦꯅꯅꯦ ꯌꯦꯟ ꯊꯣꯡꯉꯝꯕꯅꯤ. ꯌꯥꯔꯅꯤꯗ, ꯅꯣꯡꯃ ꯑꯣꯏꯅ ꯆꯥꯔꯒꯦ. ꯌꯨꯝꯗꯁꯨ ꯑꯩꯈꯣꯏ ꯅꯨꯄꯤꯅ ꯆꯥꯛ ꯆꯥꯔꯒ ꯆꯠꯂꯣ ꯍꯥꯏꯕꯅꯤ. ꯑꯗꯨꯗ ꯑꯩꯅ ꯀꯨꯏꯔꯣꯏ ꯍꯥꯏꯔꯒ ꯂꯥꯛꯏꯅꯦ. ꯐꯔꯦ, ꯅꯣꯏ ꯆꯥꯊꯣꯛꯎꯔꯣ. ꯑꯩ ꯆꯠꯂꯒꯦ. ꯑꯩ ꯆꯠꯂꯦꯀꯣ. ꯍꯣꯏꯁꯦ, ꯅꯣꯡꯃ ꯐꯖꯅ ꯆꯥꯕ ꯍꯥꯏꯗꯨꯅꯤ. ꯏꯃꯥ, ꯉꯁꯤꯗꯤ ꯑꯩꯁꯨ ꯂꯥꯛꯀꯦ. ꯂꯥꯛꯀꯅꯨ. ꯅꯪ ꯋꯥꯅꯤ. ꯑꯗꯨꯒꯤ ꯁꯔꯨꯛꯇꯅꯦ ꯃꯁꯨꯊꯣꯏꯒ ꯅꯨꯡꯉꯥꯏꯅ ꯇꯨꯝꯗꯨꯅ ꯂꯩꯊꯣꯛꯎ. ꯉꯁꯤꯗꯤ ꯄꯥꯔꯤꯁꯨꯅꯦ ꯕꯪꯀꯔꯗ ꯂꯥꯏ ꯉꯥꯛꯄ ꯆꯠꯈ꯭ꯔꯦ. ꯏꯃꯥꯁꯨ ꯀꯨꯏꯔꯛꯑꯣꯏꯀꯣ.
Ngasidi nganna halakani. Ima, ꯑꯩ ꯏꯊꯟꯇ ꯂꯩꯕꯗꯣ ꯅꯨꯡꯉꯥꯏꯇ ꯇꯧꯕꯅꯤ. ꯃꯆꯥꯊꯣꯏꯁꯨ ꯑꯗꯨꯝ ꯌꯥꯎꯖꯅꯤꯌꯦ. Haima, masi angangsidi. Isudugu lambi sorokta leiba yaroyne nangbo. Nangna nathanta leiba nungaite hairaga parido phone tawge. Ima la'u haige. ꯇꯥꯃꯣꯗꯤ ꯌꯥꯔꯣꯏꯌꯦ. ꯉꯁꯤꯗꯤ ꯃꯥꯒꯤ ꯄꯥꯂꯤ ꯇꯥꯕꯅꯤꯅ ꯂꯥꯛꯄ ꯌꯥꯔꯣꯏ. ꯃꯌꯥꯝꯅꯁꯨ ꯁꯥꯎꯅꯤꯌꯦ. Ibema, ima wa haige. Lambi sorokta leiba haibase afaba natene. Ima kuiroiko chale. Ima, ꯑꯁ, ꯑꯩꯕꯨ ꯀꯃꯥꯏꯅ ꯏꯊꯟꯇ ꯂꯩꯗꯣꯏꯅꯣ? Thadoi, tabro nangbo. Se, thongse amta hango. ꯇꯥꯃꯣ, ꯀꯩꯗꯧꯔꯒꯦ? Thadoi, mamang lekai gi boinau do. Nongmai na pale hai. ꯍꯥ, ꯀꯩꯅꯣ ꯍꯥꯏꯁꯤꯕꯣ? ꯑꯁꯦꯡꯕꯒꯤꯔꯣ? Hoi, akhoi maningda jing lebase. Masida akhoi gi bankar ni lebani. Yeknaba singna landarakpada boinau do. Nongmai na pale hai. ꯇꯥꯃꯣꯗꯤ ꯀꯩꯝꯇ ꯁꯣꯛꯇꯕ꯭ꯔꯥ? Akhoi kharadi labukki bankar da lei. ꯑꯗꯣ ꯍꯧꯖꯤꯛꯄꯨ ꯀꯃꯥꯏꯅ ꯇꯧꯗꯣꯏꯅꯣ? Hojikti police mayam laktuna makhoi gi mayoknari. Bema, thadoi. Pari, nangsu halaidana. Imadi isa yarongadrana khalubudane pakhatluredana. Ma, nacha kaisu tawdi. Phare. Isa kaisu tawdabase yam phare. Ngasidi ima yamna pakhati. Maninglomda kapnariba nongoi makhulsi tabada. Ima pakhatpani yatre. Lambidasu ima iben kayama. Assam Rifle sangdanaba thattuna leiribani. Ma, nacha leirishidi kaisu tawruyi. ꯇꯥꯃꯣ, ꯑꯩꯁꯨ ꯌꯥꯝꯅ ꯄꯥꯈꯠꯂꯦ. ꯍꯌꯦꯡꯗꯤ ꯑꯩꯈꯣꯏ ꯁꯥꯐꯒꯗꯕ ꯃꯐꯝ ꯑꯃ ꯌꯦꯡꯉꯒ ꯆꯠꯈ꯭ꯔꯁꯦ. Thadoi, kaisu tawruyi. Akhoi gi mi mayam ma leirishidi. Makhoina pa laksaba ngamoida. Bon, ichi lakdringaisida ꯑꯩꯈꯣꯏꯅꯤ ꯆꯠꯂꯁꯦ. Don, ꯑꯩꯈꯣꯏꯅꯤꯅ ꯇꯧꯔꯤꯁꯤꯕꯨ ꯆꯨꯝꯃꯤꯕ꯭ꯔꯥꯅꯦ? Bon, ꯑꯩꯈꯣꯏꯅ ꯁꯨꯝ ꯄꯥꯡꯒꯜ ꯊꯣꯛꯇꯕ ꯃꯒꯨꯝ ꯇꯨꯃꯤꯟꯅ ꯂꯩꯔꯗꯤ ꯂꯝꯗꯝꯁꯦ ꯌꯦꯛꯅꯕꯁꯤꯡ ꯑꯣꯏꯈꯤꯅꯤ. ꯅꯪ ꯑꯩꯈꯣꯏꯅꯤ ꯐꯥꯏꯕꯣꯛꯅꯤ. ꯑꯩꯅ ꯈꯜꯂꯤꯕ ꯋꯥꯈꯜ ꯅꯪꯅ ꯈꯪꯂꯤꯕ ꯅꯠꯇ꯭ꯔꯥ? ꯉꯍꯥꯟ ꯃꯈꯩꯗꯤ ꯏꯆꯦꯅ ꯑꯩꯈꯣꯏꯕꯨ ꯊꯤꯡꯗꯨꯅ ꯊꯝꯃꯤ. ꯉꯁꯤꯗꯤ ꯏꯃꯥ ꯂꯩꯕꯥꯛꯀꯤꯗꯃꯛ ꯑꯩꯈꯣꯏ ꯀꯠꯊꯣꯛꯁꯦ. ꯐꯔꯦ, ꯅꯪꯅ ꯑꯗꯨꯃꯥꯏꯅ ꯍꯥꯏꯔꯕꯅꯤꯅ ꯑꯩꯁꯨ ꯌꯥꯔꯦ. ꯆꯠꯂꯁꯤ ꯂꯥꯎ. ꯍꯩꯃꯥ, ꯗꯣꯟ, ꯕꯣꯟ, ꯅꯈꯣꯏ ꯑꯅꯤꯗꯤ ꯀꯥꯏꯗ ꯆꯠꯇꯣꯏꯕ? ꯅꯠꯇꯦ, ꯅꯨꯡꯊꯤꯜ ꯄꯣꯄꯣꯛꯁꯤꯗ. ꯀꯩꯅꯣ, ꯅꯈꯣꯏ ꯑꯅꯤꯅ ꯁꯦꯠꯂꯤꯕ ꯗ꯭ꯔꯦꯁꯇꯨꯅ? ꯅꯈꯣꯏꯒꯤꯁꯤ ꯂꯥꯟ ꯌꯥꯎꯕ ꯆꯠꯇꯣꯏꯔꯣ? ꯏꯆꯦ, ꯅꯅꯥꯎ ꯑꯩꯈꯣꯏꯕꯨ ꯋꯥꯔꯧꯕꯤꯅꯨ. ꯄꯣꯛꯅꯐꯝ ꯀꯟꯅꯕ ꯌꯦꯛꯅꯕꯅ ꯈꯨꯗꯨꯝ ꯆꯟꯗ꯭ꯔꯤꯉꯩ ꯅꯅꯥꯎ ꯑꯩꯈꯣꯏꯁꯨ ꯂꯥꯟ ꯊꯦꯡꯅꯕ ꯆꯠꯂꯒꯦ ꯏꯆꯦ. ꯀꯩꯅꯣ ꯅꯪꯅ ꯉꯥꯡꯂꯤꯗꯣ? ꯏꯆꯦꯅ ꯅꯈꯣꯏ ꯑꯅꯤꯕꯨ ꯅꯅꯤꯡ ꯊꯨꯡꯍꯟꯕ ꯉꯝꯗꯦ ꯍꯥꯏꯗꯨꯅ ꯏꯆꯦꯕꯨ ꯊꯥꯗꯣꯛꯇꯨꯅ ꯆꯠꯂꯒꯦ ꯍꯥꯏꯔꯣ? ꯏꯆꯦ, ꯑꯩꯈꯣꯏꯅ ꯆꯠꯇꯣꯏꯁꯦ ꯃꯤꯔꯝꯗ ꯅꯠꯇꯦ, ꯏꯁꯥꯒꯤ ꯈꯨꯜꯗꯅꯤ. ꯑꯩꯈꯣꯏꯒꯤ ꯈꯨꯜ ꯑꯃꯗꯤ ꯂꯝꯗꯝꯁꯤꯒꯤꯗꯃꯛ ꯅꯅꯥꯎ ꯑꯩꯈꯣꯏ ꯉꯝꯈꯩ ꯉꯥꯛꯅꯕ ꯆꯠꯂꯨꯈꯤꯒꯦ ꯏꯆꯦ. ꯌꯥꯔꯣꯏ. ꯅꯈꯣꯏ ꯆꯠꯈꯤꯕ ꯌꯥꯔꯣꯏ. ꯅꯈꯣꯏ ꯑꯅꯤꯗꯤ ꯃꯥꯡꯐꯗ꯭ꯔꯕ ꯏꯆꯦꯒꯤ ꯃꯅꯤꯅꯦ. ꯅꯈꯣꯏ ꯌꯥꯎꯗ꯭ꯔꯕꯗꯤ ꯏꯆꯦ ꯀꯔꯝꯅ ꯍꯤꯡꯒꯅꯤ? ꯏꯆꯦ, ꯅꯅꯥꯎ ꯑꯩꯈꯣꯏ ꯑꯅꯤꯅ ꯏꯆꯦꯒꯤ ꯃꯈꯥꯗ ꯇꯥꯏꯕꯪꯄꯥꯟ ꯑꯁꯤꯗ ꯍꯤꯡꯕ ꯐꯪꯖꯔꯨꯕꯁꯦ ꯑꯩꯈꯣꯏꯒꯤ ꯂꯥꯏꯕꯛ ꯐꯕꯅꯤ. ꯑꯗꯨꯕꯨ ꯏꯆꯦ, ꯏꯃꯨꯡ ꯑꯃꯒꯤ ꯃꯤꯅꯨꯡꯁꯤ ꯌꯦꯡꯂꯤꯉꯩ ꯏꯆꯤꯟ ꯏꯅꯥꯎꯒꯤ ꯃꯤꯅꯨꯡꯁꯤꯅ ꯄꯥꯡꯒꯜ ꯊꯣꯛꯇꯕ ꯑꯃꯒꯨꯝ ꯂꯩꯔꯕꯗꯤ ꯂꯝꯗꯝꯁꯦ ꯃꯤꯒꯤ ꯑꯣꯏꯈ꯭ꯔꯅꯤ ꯏꯆꯦ. ꯗꯣꯟ, ꯕꯣꯟ, ꯐꯔꯦ. ꯅꯈꯣꯏ ꯑꯅꯤꯒꯤ ꯋꯥꯈꯜꯅ ꯑꯗꯨ ꯌꯧꯔꯕꯗꯤ ꯏꯆꯦ ꯑꯌꯦꯠꯄ ꯄꯤꯔꯔꯣꯏ. ꯃꯥꯏ ꯄꯥꯛꯅ ꯌꯦꯛꯅꯕꯁꯤꯡꯒ ꯂꯥꯟꯊꯦꯡꯅꯕ ꯉꯝꯕ ꯑꯣꯏꯖꯔꯣꯀꯣ. ꯆꯦ, ꯇꯥꯃꯣ, ꯃꯐꯝꯁꯦ ꯁꯥꯐꯒꯗꯕ ꯃꯥꯟꯗꯦ. ꯑꯩꯈꯣꯏ ꯁꯥꯐꯒꯗꯕ ꯃꯐꯝ ꯑꯃꯗ ꯆꯠꯂꯁꯦꯕ. Thadoi, ai khangi. Nangna kari khali haiba. Akhoina khul asibu thadokduna chatpa haibase. Leiriba khul asigi mamangda ai kaije. ꯃꯗꯨ ꯄꯨꯝꯅꯃꯛ ꯑꯣꯏꯗꯨꯅꯁꯨ ꯅꯪ ꯑꯩ ꯏꯆꯥꯁꯤꯒꯤ ꯈꯟꯗꯨꯅ ꯑꯩꯈꯣꯏ ꯍꯤꯡꯗꯕ ꯌꯥꯗꯕꯅꯤ. Pari, thadoi. Nakhoy anibu kari wari saraminone. ꯏꯃꯥ, ꯑꯩ ꯃꯐꯝꯁꯤ ꯌꯥꯝꯅ ꯀꯤꯔꯤ.
ꯅꯍꯥꯟ ꯃꯈꯩꯗꯤ ꯀꯩꯝꯇ ꯇꯧꯔꯝꯗꯦ ꯍꯟꯗꯛ ꯇꯧꯔꯛꯂꯤꯕ ꯏꯔꯥꯡꯁꯦ ꯑꯩ ꯌꯥꯝꯅ ꯀꯤꯌꯦ ꯏꯃꯥ ꯕꯦꯝꯃ ꯏꯃꯥꯁꯨꯅꯦ ꯏꯃꯧꯒꯤ ꯊꯃꯣꯏꯗ ꯈꯜꯂꯤꯕꯗꯣ ꯈꯪꯉꯤ ꯑꯗꯨꯕꯨꯅꯦ ꯃꯇꯝ ꯈꯔꯗꯤ ꯈꯥꯡꯈꯤꯁꯤꯗ ꯏꯃꯥ ꯑꯩ ꯌꯥꯝꯅ ꯀꯤ ꯃꯁꯤꯒꯤꯁꯨ ꯃꯊꯛꯇ ꯑꯩꯈꯣꯏꯒꯤ ꯏꯃꯨꯡꯁꯤꯗꯤ ꯑꯩꯈꯣꯏ ꯃꯔꯤ ꯈꯛꯇꯅꯤ ꯃꯤ ꯑꯃ ꯃꯥꯡꯕꯗ ꯈꯨꯠ ꯇꯦꯛꯄꯒ ꯆꯞ ꯃꯥꯟꯅꯗꯣꯏꯅꯤ ꯊꯥꯗꯣꯏ ꯅꯪ ꯍꯦꯟꯅ ꯈꯟꯖꯤꯜꯂꯕ ꯃꯥꯜꯂꯦ ꯅꯨꯡꯉꯥꯏꯇꯕ ꯀꯩꯝꯇ ꯈꯟꯒꯅꯨ ꯑꯩ ꯂꯩꯔꯤꯁꯤꯗꯤ ꯅꯈꯣꯏꯒꯤꯗꯃꯛ ꯑꯩꯅ ꯂꯦꯞꯂꯤꯌꯦ ꯄꯥꯔꯤ ꯏꯃꯥ ꯋꯥ ꯑꯝꯇ ꯍꯥꯏꯒꯦ ꯀꯩ ꯋꯥꯅꯣ ꯏꯃꯥ ꯏꯃꯧꯒꯤ ꯃꯇꯧ ꯑꯁꯦ ꯏꯃꯥ ꯌꯦꯡꯕ ꯉꯝꯗ꯭ꯔꯦ ꯏꯝꯐꯥꯜꯗ ꯅꯪ ꯃꯥꯃꯒꯤ ꯌꯨꯝꯗ ꯃꯇꯝ ꯈꯔ ꯂꯩꯔꯨꯔꯁꯤ ꯀꯩꯅꯣ ꯏꯃꯥꯅ ꯍꯥꯏꯔꯤꯗꯨꯕꯣ ꯑꯩꯈꯣꯏꯅ ꯌꯨꯝꯁꯤ ꯊꯥꯗꯣꯛꯇꯨꯅ ꯆꯠꯄꯗ ꯂꯩꯀꯥꯏꯒꯤ ꯃꯤꯅ ꯀꯔꯤ ꯉꯥꯡꯅꯒꯅꯤ ꯆꯠꯀꯦ ꯍꯥꯏꯔꯁꯨ ꯏꯃꯥꯒ ꯊꯥꯗꯣꯏꯒ ꯆꯠꯂꯨ ꯑꯩꯗꯤ ꯌꯨꯝꯁꯤ ꯁꯪꯗꯨꯅ ꯂꯩꯍꯧꯒꯦ ꯉꯥꯡꯅꯅꯤꯡꯕ ꯀꯌꯥ ꯉꯥꯡꯅꯁꯅꯨ ꯏꯃꯥꯅ ꯃꯥꯌꯣꯛꯅꯒꯦ ꯏꯃꯧꯒꯤ ꯃꯥꯏꯊꯣꯡꯗ ꯑꯀꯤꯕ ꯑꯋꯥꯕꯒꯤ ꯃꯃꯤ ꯇꯥꯔꯤꯕꯁꯦ ꯏꯃꯥ ꯌꯦꯡꯕ ꯉꯝꯗꯦ ꯑꯗꯨꯒꯤ ꯃꯊꯛꯇ ꯏꯃꯥꯒꯤꯗꯤꯅꯦ ꯅꯪ ꯈꯛꯇꯅꯤꯅꯦ ꯏꯃꯥ ꯑꯩ ꯈꯟꯈꯤꯒꯦ ꯍꯜꯂꯣ ꯄꯥꯔꯤ ꯅꯪ ꯀꯗꯥꯏꯗ ꯂꯩꯒꯦ ꯑꯩ ꯌꯨꯝꯗ ꯂꯩ ꯀꯩꯗꯧꯔꯦ ꯀꯩꯅꯣ ꯅꯪ ꯉꯁꯤꯗꯤ ꯂꯧꯕꯨꯛ ꯕꯪꯀꯔꯗ ꯂꯩꯇ꯭ꯔꯣ ꯂꯩꯇꯤꯌꯦ ꯑꯩꯒꯤꯗꯤ ꯍꯌꯦꯡ ꯇꯔꯟ ꯇꯥꯏ ꯀꯩ ꯂꯩꯔꯒꯦ ꯑꯗꯣ ꯅꯪ ꯆꯤꯡꯊꯛꯇ ꯂꯥꯛꯄ ꯌꯥꯒꯗ꯭ꯔꯣ ꯉꯁꯤꯗꯤ ꯌꯦꯛꯅꯕꯁꯤꯡꯗꯣ ꯃꯁꯤꯡ ꯍꯦꯟꯅ ꯑꯩꯈꯣꯏꯅ ꯂꯩꯔꯤꯕ ꯕꯪꯀꯔꯁꯤꯗ ꯊꯣꯝꯖꯤꯜꯂꯛꯀꯅꯤ ꯍꯥꯏ ꯑꯗꯣ ꯅꯪ ꯌꯥꯔꯗꯤ ꯂꯥꯛꯑꯣ ꯑꯩ ꯊꯝꯃꯦꯀꯣ ꯍꯣꯏ ꯍꯣꯏ ꯏꯃꯥ ꯇꯥꯃꯣꯗꯣ ꯏꯃꯥꯅ ꯌꯥꯅꯕ ꯑꯝꯇ ꯊꯦꯝꯃꯨ ꯏꯔꯥꯡꯁꯤꯁꯨ ꯁꯨꯝ ꯀꯟꯁꯤꯜꯂꯛꯀꯗꯕ ꯃꯥꯜꯂꯤ ꯍꯣꯏ ꯍꯣꯏ ꯅꯣꯡ ꯅꯤꯅꯤꯗꯤ ꯉꯥꯏꯈꯤꯁꯤ ꯏꯃꯥꯅ ꯐꯅꯕ ꯁꯤꯟꯒꯦꯗ ꯑꯗꯨ ꯃꯁꯨꯊꯣꯏꯕꯨ ꯇꯨꯝꯈ꯭ꯔꯕ꯭ꯔꯣ ꯇꯨꯝꯈ꯭ꯔꯦ ꯉꯁꯤꯗꯤ ꯏꯃꯥꯁꯨ ꯂꯥꯏ ꯉꯥꯛꯄ ꯊꯣꯛꯂꯔꯣꯏ ꯍꯛꯆꯥꯡꯁꯦ ꯈꯤꯔꯨꯝ ꯇꯧꯏ ꯑꯗꯣ ꯏꯃꯥꯅ ꯊꯣꯛꯇ꯭ꯔꯗꯤ ꯃꯤꯅ ꯉꯥꯡꯅꯔꯣꯏꯗ꯭ꯔꯣ ꯑꯗꯨꯒꯤꯗꯤꯅꯦ ꯏꯃꯥꯅ ꯐꯣꯟ ꯇꯧꯔꯒ ꯍꯥꯏꯈ꯭ꯔꯕꯅꯤꯅꯦ ꯑꯗꯨꯗꯤ ꯏꯃꯥ ꯑꯩꯁꯨ ꯇꯨꯝꯃꯨꯔꯒꯦ ꯍꯣꯏ ꯍꯣꯏ ꯆꯪꯉꯨ ꯏꯃꯥꯁꯨ ꯄꯣꯊꯥꯔꯒꯦ ꯍꯛꯆꯥꯡꯁꯨ ꯀꯌꯥ ꯅꯨꯡꯉꯥꯏꯇꯦ ꯍꯣꯏ ꯏꯃꯥ ꯑꯩ ꯍꯧꯖꯤꯛ ꯀꯩꯗꯧꯕ ꯇꯥꯏ ꯑꯩꯅ ꯇꯧꯗꯣꯏꯁꯤ ꯀꯔꯤꯅꯣ ꯀꯥꯟꯅꯗꯦ ꯑꯃꯕꯨ ꯑꯣꯏꯔꯦ ꯑꯩ ꯂꯥꯟ ꯌꯥꯎꯕ ꯆꯠꯂꯒꯦ ꯇꯥꯃꯣꯗꯤ ꯀꯗꯥꯏꯗ ꯆꯠꯈ꯭ꯔꯕ ꯇꯥꯃꯣ ꯀꯩꯅꯣ ꯇꯧꯔꯤꯗꯨꯕꯣ ꯀꯗꯥꯏꯗꯒꯤ ꯐꯤꯖꯣꯜꯅꯣ ꯅꯪꯅ ꯁꯦꯠꯂꯤꯁꯤꯕꯣ ꯀꯥꯏꯗ ꯆꯠꯇꯣꯏꯅꯣꯕ ꯊꯥꯗꯣꯏ ꯇꯞꯅ ꯉꯥꯡꯉꯨ ꯏꯃꯥ ꯇꯥꯈꯤꯅꯤ ꯑꯩ ꯂꯥꯟ ꯆꯠꯀꯦꯕ ꯀꯩꯅꯣ ꯍꯥꯏꯗꯨꯕꯣ ꯌꯥꯔꯣꯏ ꯆꯠꯄ ꯌꯥꯔꯣꯏꯀꯣ ꯑꯁ ꯅꯪ ꯁꯤꯗꯤꯕ ꯌꯥꯔꯦ ꯇꯨꯝꯃꯨꯔꯣꯆꯣ ꯇꯥꯃꯣ ꯆꯠꯄ ꯌꯥꯔꯣꯏ ꯍꯥꯏꯕꯅꯤ ꯌꯨꯝꯁꯤꯒꯤ ꯅꯨꯄꯥꯁꯦ ꯇꯥꯃꯣ ꯈꯛꯇꯅꯤ ꯇꯥꯃꯣ ꯂꯩꯇ꯭ꯔꯗꯤ ꯑꯩꯈꯣꯏ ꯀꯅꯥꯒ ꯂꯩꯍꯧꯒꯅꯤ ꯊꯥꯗꯣꯏ ꯅꯪ ꯑꯝꯇ ꯇꯞꯊꯈꯣ ꯑꯩꯅ ꯉꯁꯤ ꯆꯠꯇꯣꯔꯤꯕꯁꯦ ꯑꯩꯈꯣꯏ ꯃꯌꯥꯝꯒꯤꯅꯤ ꯏꯃꯥ ꯂꯩꯕꯥꯛꯀꯤꯗꯃꯛ ꯌꯦꯡꯉꯣ ꯅꯪꯁꯨ ꯇꯥꯔꯤꯕ ꯅꯠꯇ꯭ꯔꯣ ꯎꯔꯤꯕ ꯅꯠꯇ꯭ꯔꯣ ꯅꯨꯡꯇꯤ ꯅꯨꯃꯤꯠ ꯈꯨꯗꯤꯡꯒꯤ ꯃꯐꯝ ꯀꯌꯥꯗ ꯅꯣꯡꯃꯩꯒꯤ ꯃꯈꯣꯜ ꯃꯃꯥ ꯑꯣꯏꯕꯤ ꯀꯌꯥꯒꯤ ꯈꯣꯜꯂꯥꯎ ꯄꯨꯝꯅꯃꯛꯁꯤꯡ ꯑꯁꯤ ꯇꯥꯔꯒ ꯅꯨꯄꯥ ꯊꯣꯛꯇꯕ ꯑꯃꯒꯨꯝ ꯇꯨꯃꯤꯟꯅ ꯂꯩꯕꯁꯦ ꯑꯩ ꯈꯥꯡꯕ ꯉꯝꯗꯦꯅꯦ ꯊꯥꯗꯣꯏ ꯃꯗꯨ ꯄꯨꯝꯅꯃꯛ ꯑꯣꯏꯗꯨꯅꯁꯨ ꯄꯤꯛꯂꯤꯕ ꯑꯃꯗꯤ ꯑꯩꯒꯤ ꯀꯩꯝꯇ ꯈꯟꯗ꯭ꯔꯕꯣ ꯊꯥꯗꯣꯏ ꯑꯩ ꯅꯪꯕꯨ ꯅꯨꯡꯁꯤ ꯃꯆꯥ ꯊꯣꯛꯏꯕꯁꯨ ꯅꯨꯡꯁꯤ ꯑꯗꯨꯕꯨ ꯊꯧꯅꯥ ꯂꯩꯇꯕ ꯑꯃꯒꯨꯝ ꯇꯨꯟꯁꯣꯟ ꯃꯥꯟꯁꯣꯟ ꯂꯩꯕꯁꯦ ꯑꯩ ꯈꯥꯡꯕ ꯉꯝꯗꯤꯌꯦ ꯑꯩꯅ ꯏꯃꯥ ꯂꯩꯕꯥꯛꯄꯨ ꯅꯨꯡꯁꯤꯕ ꯑꯁꯤꯗ ꯑꯩꯈꯣꯏꯒꯤ ꯏꯃꯨꯡꯁꯨ ꯌꯥꯎꯔꯤꯕ ꯅꯠꯇ꯭ꯔꯣ ꯏꯕꯦꯝꯃ ꯀꯩꯗꯧꯅꯔꯦ ꯏꯁꯨꯊꯣꯏ ꯇꯨꯝꯂꯤꯅꯦ ꯅꯣꯏꯕꯨ ꯇꯞꯅ ꯉꯥꯡꯅꯕ ꯌꯥꯗ꯭ꯔꯣ ꯇꯞꯅ ꯉꯥꯡꯕ ꯍꯩꯇꯕ꯭ꯔꯩꯕ ꯄꯥꯔꯤ ꯅꯪꯗꯤ ꯀꯗꯥꯏꯗ ꯆꯠꯀꯗꯧꯔꯤꯕ ꯏꯃꯥ ꯂꯝꯗꯝ ꯑꯁꯤꯗ ꯊꯣꯛꯂꯤꯕ ꯏꯔꯥꯡ ꯑꯁꯤꯅ ꯅꯆꯥꯒꯤ ꯊꯃꯣꯏꯁꯦ ꯎꯕ ꯉꯝꯗ꯭ꯔꯦ ꯑꯗꯨꯅ ꯅꯆꯥ ꯏꯔꯝꯗꯝꯒꯤꯗꯃꯛ ꯉꯝꯈꯩ ꯉꯥꯛꯄ ꯆꯠꯂꯨꯒꯦ ꯏꯃꯥ ꯀꯔꯤ ꯉꯝꯈꯩ ꯉꯥꯛꯄ ꯌꯥꯗꯦ ꯃꯗꯨꯗꯤ ꯆꯠꯄ ꯌꯥꯗꯦ ꯏꯃꯥꯒꯤꯗꯤ ꯅꯪ ꯈꯛꯇꯅꯤ ꯏꯆꯥ ꯂꯩꯇ꯭ꯔꯕꯗꯤ ꯏꯃꯧ ꯅꯨꯄꯤ ꯊꯥꯗꯣꯏ ꯑꯃꯗꯤ ꯏꯁꯨꯊꯣꯏ ꯀꯅꯥꯒ ꯂꯩꯍꯧꯒꯅꯤ ꯏꯃꯥ ꯅꯆꯥꯅ ꯈꯟꯈꯤꯕ ꯋꯥꯈꯜꯁꯤꯃꯇꯪꯗꯤ ꯏꯃꯥꯅ ꯍꯣꯡꯍꯟꯒꯦ ꯈꯟꯕꯤꯒꯅꯨ ꯏꯔꯝꯗꯝ ꯑꯁꯤꯗ ꯊꯣꯛꯂꯤꯕ ꯏꯔꯥꯡ ꯑꯁꯤꯅ ꯉꯁꯤꯗꯤ ꯊꯧꯅꯥ ꯐꯔꯕ ꯀꯌꯥ ꯊꯋꯥꯏ ꯊꯥꯈ꯭ꯔꯦ ꯏꯃꯥ ꯃꯆꯥ ꯑꯣꯏꯕ ꯀꯌꯥꯅ ꯃꯃꯥꯒꯤ ꯈꯨꯝꯂꯥꯡ ꯂꯃꯟ ꯁꯤꯡꯕ ꯉꯝꯗꯦ ꯍꯥꯏꯅꯩ ꯀꯔꯤꯒꯨꯝꯕ ꯅꯆꯥꯅ ꯏꯃꯥ ꯂꯩꯕꯥꯛꯀꯤꯗꯃꯛ ꯊꯋꯥꯏ ꯊꯥꯈ꯭ꯔꯕꯗꯤ 이마기 콩랑남은 싱망 감자기고 이마 나차 란쳇쁘게 아야바 심한 땅디 비비오네 이마 ꯄꯦꯜꯂꯦ
Ima pele. Icha pokjabagi mahai yan. Lamdam asida. Isagumba kaya poklabadi. Yeknaba kanana. Iramdamgi ngamkhay kahenba ngamgani. Ngamloy. Kanamtana ngamloy. Chalo. Iramdamgi ngamkhay ngaklo. Tamo. Bima, kapkanuse. Ngasi ichana chatlibase. Iramdamgidama. Ima leibakidamaktaniне. Ima! Pari, se, hospital la chana tokse. War suwana. Chingkhong yongba phawdang dinang khango. Bon. Ngasi aigi aruiba mikop yawraba male. Masawi ba aina imabu nuksina solori haina tambiu ko Pari. Kari. Aina tari makol kari. Isadubu kamdauramgaba. Ima, handaki mapuksida imagi seba tauba phangri. Nachabu warongnuko ima. Pare. Karino aina ukiba saktambudubo. Kari. Aigi isadubo. Mama aibu thadokna chalaba. Nati. Aina khalibase. Masilanmani. Aina khalibase aranmani. Ima, Kanano. Lalaksida konjelama taribase. Mani. Pari ni. Ima, Ibungo. Nakoibu kanano. Ima, nacha ikhoise. Parigi mamanabane. Mamang lekaidagi. Ha. Atudi. Aigi isadi ude. Kadai. Aigi isa paridi. Kadaino. Aigi isadi kadaino. Ima, itaw parido. Ima lebakidama. Thawaina pontha pikre. Ha. Ima, ina tariba pause. Chumro. Ima, karigi tumina leiribano. Se, kumo. Ina tariba pause. Chumro. Thadoi, achumbani. Itaw parido. Aikhoi pumnamakpu thadokduna chatkre. He mapu. Nanaigi punsida tauriba changyeng asibu karino. Pele. Gasidi isado. Athauba singi marakta tinkre. Leibak miyamna isabu. Athauba mingthol pikragani. He leibak masasa. Nakoi mikap thokno. Yeknaba singna langoi sanjringay. Thawna phana lanthengnarase. Tumduna leiranu athauba sing. Ima leibakidabak. Aikhoi lanthengnarase.